ꯍꯜꯂꯣ ꯒꯥꯏꯁ, ꯏꯆꯤꯟ ꯏꯅꯥꯎ ꯃꯌꯥꯝ ꯄꯨꯝꯅꯃꯛ, ꯉꯁꯤꯗꯤ ꯑꯍꯥꯟꯕꯃꯛꯇ ꯇꯔꯥꯝꯅ ꯑꯣꯛꯆꯔꯤ ꯑꯃꯁꯨꯡ ꯏꯈꯣꯡ ꯈꯨꯔꯨꯝꯖꯔꯤ꯫ ꯑꯩꯒꯤ ꯏꯆꯤꯟ ꯏꯅꯥꯎꯁꯤꯕꯨ ꯅꯨꯡꯁꯤꯕꯤꯗꯨꯅ ꯌꯦꯡꯕꯤꯔꯤꯕ ꯏꯆꯤꯟ ꯏꯅꯥꯎ ꯃꯌꯥꯝ ꯄꯨꯝꯅꯃꯛ, ꯉꯁꯤꯗꯤ ꯃꯇꯝꯅ ꯄꯣꯔꯛꯑꯦ ꯍꯥꯏꯕ ꯃꯇꯝꯗꯨꯅꯤ ꯃꯌꯥꯝ꯫ ꯉꯁꯤꯗꯤ ꯌꯥꯎꯁꯪ ꯀꯨꯏꯁꯤꯜꯂꯛꯇ꯭ꯔꯕꯅꯤ, ꯏꯆꯥꯁꯤꯡꯒꯤ, ꯑꯩ ꯅꯨꯄꯤꯒꯤ ꯗ꯭ꯔꯦꯁ ꯈꯔ ꯂꯩꯕꯤꯔꯨꯒꯦ ꯃꯌꯥꯝ꯫ ꯑꯩ ꯅꯨꯄꯤꯒꯤ ꯃꯥꯒꯤ ꯁꯔꯄ꯭ꯔꯥꯏꯁ ꯑꯣꯏꯅ ꯑꯩꯅ ꯃꯥꯒꯤ ꯗ꯭ꯔꯦꯁ ꯍꯥꯏꯁꯤ ꯂꯩꯗꯤ ꯂꯩꯗꯣꯏꯅꯤ, ꯀꯩ ꯂꯩꯗꯣꯏꯅꯣ ꯍꯥꯏꯕ ꯃꯉꯣꯟꯗ ꯑꯩꯅ ꯇꯥꯛꯇꯦ꯫ ꯑꯗꯨ ꯍꯣꯔꯦꯟ ꯁꯔꯄ꯭ꯔꯥꯏꯁ ꯑꯣꯏꯅ ꯎꯠꯆꯔꯒꯦ, ꯃꯥꯒꯤ ꯑꯩꯅ ꯃꯁꯥꯗ ꯎꯠꯆꯔꯒꯦ, ꯃꯌꯥꯝꯗ ꯎꯠꯆꯔꯒꯦ꯫ ꯁꯤꯗ ꯂꯩꯔꯦ ꯑꯩꯈꯣꯏ ꯏꯆꯥꯁꯤꯡ, ꯏꯆꯥꯅꯨꯄꯤ ꯑꯍꯜ ꯂꯩꯔꯦ, ꯏꯅꯥꯎꯁꯨ ꯂꯥꯛꯑꯣ, ꯕꯨꯡꯉꯣ ꯁꯣꯝ ꯂꯩꯔꯦ꯫ ꯑꯗꯨ ꯃꯌꯥꯝ ꯆꯠꯂꯁꯤ, ꯆꯠꯇꯕ ꯀꯥꯏꯅ ꯑꯩꯒꯤ ꯀꯩꯅꯣꯗ, ꯂꯝꯕꯤꯒꯤꯅꯤ ꯍꯥꯏꯕ꯭ꯔꯥ? ꯀꯩꯅꯣꯁꯤꯗ, ꯁꯤꯗꯩꯗ ꯐꯣꯔꯦꯟ ꯀꯥꯔ ꯆꯠꯊꯔꯁꯨ ꯃꯌꯥꯝ, ꯌꯣꯠ ꯊꯥꯕꯤ ꯀꯥꯔꯁꯤ ꯃꯌꯥꯝ꯫ ꯑꯗꯨꯗꯤ ꯆꯠꯂꯁꯤ ꯃꯌꯥꯝ꯫ ꯒꯥꯔꯤꯁꯨ ꯀꯥꯏ ꯂꯩ? ꯒꯥꯔꯤꯁꯨ ꯃꯥꯡꯈ꯭ꯔꯦ꯫ ꯑꯗꯨꯗꯤ ꯃꯌꯥꯝ ꯆꯠꯇꯣꯏꯁꯤꯅ ꯍꯧꯖꯤꯛ ꯀꯛꯆꯤꯡ ꯕꯖꯥꯔ, ꯗꯥꯏꯔꯦꯛ ꯀꯛꯆꯤꯡ ꯕꯖꯥꯔ ꯆꯠꯇꯣꯏ ꯃꯌꯥꯝ꯫ ꯑꯗꯨ ꯌꯧꯔ ꯎꯠꯆꯒꯦ ꯃꯌꯥꯝ, ꯃꯐꯝꯗꯨ ꯌꯧꯔꯒ ꯃꯌꯥꯝ ꯆꯠꯂꯁꯤ꯫ ꯑꯗꯨꯗꯤ ꯃꯌꯥꯝ ꯌꯧꯔꯦ ꯃꯌꯥꯝ꯫ ꯂꯥꯏꯔꯕ ꯑꯩꯈꯣꯏꯗꯤ ꯁꯤꯃꯗꯤ ꯇꯥꯔꯦ꯫ ꯀꯛꯆꯤꯡ ꯀꯪꯂꯩ ꯀꯩꯊꯦꯜꯁꯤꯗꯤ ꯃꯌꯥꯝ ꯆꯪꯉꯁꯤ ꯃꯌꯥꯝ꯫ ꯏꯆꯥꯁꯤꯡ ꯑꯩꯁꯨ ꯑꯃ ꯂꯩꯔꯒꯦ, ꯑꯩꯈꯣꯏ ꯌꯥꯝ ꯊꯤꯅ ꯍꯣꯡꯕ꯫ ꯂꯧꯈꯠꯂꯕꯣ? ꯈ꯭ꯋꯥꯡ ꯆꯥꯅꯕꯣ? ꯁꯤ ꯕꯨꯡꯉꯣ ꯑꯩꯒꯤ ꯁꯤꯗꯤ ꯂꯨꯄꯥ 200꯫ ꯑꯗꯨ ꯕ꯭ꯂꯦꯛꯇꯣ ꯃꯣꯏ ꯑꯩꯈꯣꯏꯗꯤ ꯈꯔ ꯅꯨꯄꯤ ꯅꯨꯄꯥ ꯅꯨꯄꯥꯅ ꯑꯃ ꯍꯥ? ꯅꯨꯄꯥꯒꯤ꯫ ꯑꯃ ꯈꯜꯂꯕ꯫ ꯄ꯭ꯔꯥꯏꯁ ꯌꯦꯡꯉꯣ, ꯇꯣꯟꯗꯤ꯫ ꯇꯣꯟꯗꯤ 200, 500꯫ ꯁꯤ ꯑꯆꯧꯕꯤ ꯈꯨꯈꯣꯡ ꯂꯧꯕꯗꯣ ꯁꯨꯔꯣ꯫ ꯁꯨꯃꯥꯏꯅ, ꯁꯨꯃꯥꯏꯅ ꯌꯥꯏ꯫ ꯑꯗꯨꯗꯤ ꯁꯤꯗꯩ ꯆꯞ ꯃꯥꯟꯅꯗ꯭ꯔꯣ? 500ꯗ ꯑꯅꯤ ꯂꯩꯔꯤ꯫ ꯑꯩꯈꯣꯏ ꯈꯜꯂꯣ꯫ ꯂꯤꯁꯤꯡ ꯂꯨꯄꯥ 500 ꯕꯖꯥꯔꯗꯗꯤ꯫ ꯅꯪ 500 ꯑꯅꯤ ꯐꯪꯉꯤ꯫ ꯑꯩ ꯄꯥꯝꯃꯦ꯫ 300ꯅ ꯑꯃ꯫ ꯍꯣꯡꯗ꯭ꯔꯣ ꯁꯤꯅ? ꯁꯤꯅ꯫ ꯍꯣꯏ, ꯍꯣꯏ꯫ 500 ꯇꯥꯅꯕ ꯂꯨꯄꯥ 100꯫ 50꯫ ꯃꯌꯥꯝ ꯀꯛꯆꯤꯡ ꯕꯖꯥꯔ ꯗꯥꯏꯔꯦꯛ ꯌꯧꯁꯜꯂꯦ ꯃꯌꯥꯝ꯫ ꯁꯨꯃꯥꯏꯅ ꯂꯩ ꯃꯌꯥꯝ ꯀꯛꯆꯤꯡ ꯕꯖꯥꯔ꯫ ꯑꯁꯣꯝ ꯕꯣꯒꯥ ꯍꯣꯏ ꯂꯥꯛꯐꯝꯗꯣ ꯃꯌꯥꯝ꯫ ꯁꯤꯅ ꯀꯛꯆꯤꯡ, ꯑꯁꯣꯝ ꯀꯛꯆꯤꯡ ꯂꯝꯈꯥꯏ ꯆꯠꯄꯒꯤ ꯗꯨꯀꯥꯟ ꯄꯔꯦꯡ꯫ ꯑꯗꯨ ꯃꯌꯥꯝ ꯂꯩꯔꯨꯔꯁꯤ ꯃꯌꯥꯝ꯫ ꯑꯩ ꯅꯨꯄꯤꯒꯤ ꯉꯁꯤꯗꯤ ꯁꯔꯄ꯭ꯔꯥꯏꯖ ꯑꯣꯏꯅ ꯑꯩꯅ ꯂꯩꯕꯤꯔꯅꯤ ꯃꯌꯥꯝ꯫ ꯀꯩ ꯂꯩꯗꯧ ꯃꯥꯟꯒꯦ? ꯈꯪꯗꯦ꯫ ꯍꯥ? ꯈꯪꯗꯦ꯫ ꯀꯩ ꯂꯩꯕꯤ ꯍꯥꯏꯅꯣ? ꯈꯪꯗꯦ꯫ ꯈꯪꯗꯦ꯫ ꯂꯩꯊꯔꯒꯦ ꯉꯁꯤ ꯅꯪꯅ ꯄꯥꯝꯖꯕ ꯑꯃ ꯑꯩꯅ ꯈꯜꯂꯒ꯫ ꯑꯗꯨꯗꯤ ꯈꯪꯗ꯭ꯔꯗꯤ ꯑꯩꯅ ꯄꯤꯕ, ꯑꯩꯅ ꯑꯔꯩꯕ ꯑꯃ ꯂꯩ ꯌꯥꯔꯦꯀꯣ ꯑꯗꯨꯗꯤ? ꯐꯔꯦ, ꯐꯔꯦ ꯑꯗꯨꯗꯤ꯫ ꯂꯣꯏ ꯋꯥꯡꯉꯤ ꯆꯥꯏꯅꯤ꯫ ꯑꯩ ꯉꯥꯡꯗꯕ ꯂꯧ ꯆꯪꯉꯦ꯫ ꯆꯥꯕ꯫ ꯁꯤꯗꯤ ꯌꯦꯡꯉꯨꯁꯦ꯫ ꯇꯥꯃꯣ, ꯈꯔ ꯇꯥꯔꯣ ꯁꯤ꯫ ꯀꯩꯅꯣ ꯄꯤꯔꯛꯑꯦ, 500 ꯂꯣꯏ 400ꯒꯤ꯫ ꯍꯣꯏ, ꯌꯥꯏ, ꯌꯥꯏ, ꯇꯥꯃꯣ꯫ ꯇꯥꯎꯅꯦ ꯁꯤꯗꯤ ꯈꯤꯇꯪ꯫ ꯇꯥꯃꯣ, ꯕ꯭ꯂꯣꯛꯇ ꯌꯥꯎꯔꯣ, ꯇꯥꯃꯣ꯫ ꯇꯥꯎꯔꯣꯏꯗ꯫ ꯁꯦ꯫ ꯌꯥꯒꯗ꯭ꯔꯅꯦ? ꯈꯣꯡ ꯌꯥꯝ ꯁꯥꯡꯕꯅꯤꯗ꯫ ꯇꯥꯃꯣꯅ ꯌꯦꯡ ꯄꯤꯔꯦ, ꯂꯨꯄꯥ 100 ꯌꯦꯡ ꯄꯤꯔꯦ꯫ ꯈꯤꯇꯪ ꯆꯥꯎꯃꯟꯕ ꯖꯥꯠꯂꯣ? ꯈꯤꯇꯪ ꯆꯥꯎꯃꯟ ꯐꯖꯔꯦ, ꯂꯥꯎ꯫ ꯆꯥꯎꯅꯤꯌꯦ꯫ ꯑꯗꯨꯁꯨ꯫ ꯐꯖꯕ ꯄꯦꯛ ꯄꯦꯛ ꯂꯥꯎꯕꯤ ꯈꯜꯂꯦ꯫ ꯂꯣꯏ ꯂꯧꯔꯗꯣꯏꯔꯣ? ꯂꯧꯔꯁꯤ꯫ ꯁꯤꯅ ꯃꯃꯜ ꯀꯌꯥ? ꯂꯥꯏꯠꯇꯤ ꯃꯉꯥꯜꯗ ꯂꯥꯏꯠꯇꯤ ꯑꯣꯏꯔꯤꯁꯤ꯫ ꯈꯪꯗꯦ ꯃꯃꯜꯗꯣ ꯀꯌꯥꯅꯣ꯫ ꯀꯩ ꯍꯥꯏꯅꯣ? ꯍꯥ? ꯇꯥꯡꯉꯤ ꯃꯈꯥ ꯇꯥꯔꯣꯏ ꯏꯃꯥ꯫ ꯇꯥꯔꯣꯏꯕ 500 ꯇꯥꯊꯣꯛꯀꯗꯧꯅꯤ ꯏꯃꯥꯁꯦ꯫ ꯑꯩꯈꯣꯏꯅ ꯁꯥꯐꯝꯗꯩ ꯂꯧꯕꯗꯤ 180 ꯁꯨꯃꯥꯏꯅ ꯆꯤꯡꯉꯤ꯫ ꯑꯗꯨꯒ ꯀꯔꯤꯒ ꯑꯗꯒꯤ ꯃꯣꯏꯅ ꯑꯃꯨꯛ 50ꯒ ꯃꯃꯜ ꯆꯥꯗ꯭ꯔꯦ꯫ ꯑꯗꯨꯅ ꯃꯣꯏꯗꯩ ꯂꯧꯔꯤꯁꯦ 1,200꯫ 300 ꯌꯣꯜꯂꯒ ꯁꯦꯝ ꯁꯦꯝ ꯍꯥꯏꯗ ꯌꯥꯗꯦ꯫ ꯍꯣꯏ, ꯍꯣꯏ꯫ ꯃꯌꯥꯝꯒꯤ ꯒꯣꯗꯥꯎꯟ ꯑꯣꯏ꯫ ꯑꯃꯒ ꯑꯃ꯫ ꯁꯤ ꯆꯞ ꯃꯥꯟꯅꯕ꯫ ꯁꯤꯅ ꯐꯖꯩ, ꯁꯥꯔ, ꯂꯥꯏꯠ ꯅꯨꯡꯉꯥꯏꯔꯦ꯫ ꯁꯤ ꯃꯉꯥꯜ ꯊꯣꯛꯄ꯭ꯔꯥ ꯍꯌꯦꯡ? ꯑꯣ, ꯑꯁ, ꯄꯩꯁꯥ ꯌꯥꯎꯔꯝꯗ꯭ꯔꯦꯅꯦ꯫ ꯁꯤ ꯂꯧꯕꯤꯌꯨꯅꯦ꯫ ꯑꯩꯒꯤ ꯑꯉꯥꯡ ꯃꯆꯥꯁꯤꯒꯤ ꯐ꯭ꯔꯣꯛ꯫ ꯐꯖꯔꯦ꯫ ꯄꯣꯔꯤꯕ ꯑꯉꯥꯡꯁꯤ ꯏꯇꯩꯃ꯫ ꯑꯉꯥꯡꯕ ꯁꯨꯠꯇ ꯇꯧ ꯌꯥꯎꯁꯪꯒꯤ ꯑꯕꯦꯔ ꯃꯆꯨꯗ꯫ ꯊꯥ 5꯫ ꯃꯁꯥꯁꯦ ꯅꯣꯏ ꯍꯥꯏꯕ꯫ ꯀꯩꯅꯣ, ꯅꯨꯄꯤ ꯑꯗꯨꯒꯤ ꯁꯤꯒꯤ ꯄꯤꯡ ꯃꯆꯨꯁꯤ ꯑꯣꯏꯗꯣꯏꯕ, ꯈꯤꯇꯪ ꯆꯥꯎꯈꯠꯄ꯭ꯔꯣ? ꯕꯦꯕꯤ ꯄꯤꯡ ꯃꯆꯨ꯫ ꯑꯗꯨ ꯐꯖꯗꯦ, ꯔꯦꯗ ꯃꯆꯨꯗꯨ ꯑꯣꯏꯅ ꯐꯩ꯫ ꯑꯁꯤ ꯂꯤꯁꯜꯂ ꯌꯦꯡꯉꯨꯗꯅ ꯈꯔ꯫ ꯊꯥꯔꯛꯀꯦ꯫ ꯑꯗꯨ ꯌꯥꯕ꯭ꯔꯣ? ꯑꯗꯨ ꯌꯥꯅꯤ, ꯁꯤ ꯌꯥꯅꯤ꯫ ꯌꯥꯅꯤ꯫ ꯁꯦꯝ ꯄ꯭ꯔꯥꯏꯁꯁꯤ ꯀꯌꯥ ꯍꯥꯏꯅꯤ ꯁꯤꯃ? ꯃꯁꯛꯁꯤꯕꯨꯗꯤ ꯅꯨꯄꯤ ꯃꯥꯜꯂꯤ꯫ ꯅꯠꯇ꯭ꯔꯥ? ꯈꯤꯇꯪ ꯇꯥꯔꯣ, ꯏꯆꯦ꯫ ꯑꯗꯨ ꯀꯩꯅꯣꯗꯨꯗ ꯇꯧꯔꯣ, 500ꯗ ꯇꯧꯔꯣ꯫ 500ꯗ ꯌꯧꯍꯜꯂꯨꯔꯅꯨ꯫ ꯑꯩ 350 ꯄꯤꯒꯦ ꯍꯥꯏꯒꯦ ꯇꯧꯏ, ꯏꯇꯩꯃ, ꯅꯪ 500 ꯍꯥꯏꯖꯜꯂꯦ꯫ ꯑꯩꯅ ꯂꯧꯕ ꯃꯃꯜ ꯌꯧꯗꯦ꯫ ꯑꯩꯗꯤ 500ꯗ ꯌꯥꯝ ꯇꯧꯕꯅꯦ꯫ ꯏꯇꯩꯃ, ꯌꯥꯔꯦ, ꯂꯨꯄꯥ 200 ꯄꯤꯔꯣ, ꯑꯃ ꯅꯠꯇꯦ, ꯏꯇꯩꯃ꯫ ꯑꯣ, ꯌꯥꯔꯦ, ꯐꯔꯦ, ꯐꯔꯦ꯫ ꯑꯩꯈꯣꯏꯅꯤ ꯃꯔꯛꯇ ꯂꯦꯞꯄꯁꯤ 250ꯗ ꯇꯧꯕꯤꯔꯣꯀꯣ꯫ ꯑꯣ, ꯏꯇꯩꯃ, 200, 200 ꯂꯧꯍꯧꯔꯣ, ꯏꯇꯩꯃ, ꯌꯥꯔꯦ꯫ 200ꯗꯗꯤ ꯃꯆꯥꯁꯤꯗꯗꯤ 400 ꯌꯥꯅꯦꯕ, ꯁꯤꯒꯤ ꯆꯥꯎꯈꯠꯄꯁꯤꯗ ꯅꯪ ꯃꯃꯜ ꯑꯃꯨꯛ ꯍꯦꯜꯂꯦꯕꯀꯣ, 450ꯗ ꯇꯧ꯫ 50ꯗꯣ ꯍꯥꯞꯍꯜꯂꯨꯔꯅꯨ꯫ ꯍꯥꯏꯅꯧ, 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 ꯍꯥꯏꯅꯧ꯫ ꯀꯩꯅꯣꯁꯤꯗ ꯊꯧꯖꯤꯜꯂꯤꯁꯤ ꯌꯦꯡꯉꯨ꯫ ꯍꯩꯅꯧ, ꯍꯩꯅꯧ꯫ ꯑꯇꯩꯗꯤ ꯀꯔꯤ ꯋꯥꯠꯂꯤ? ꯏꯃꯥ, ꯁꯤ ꯄꯥꯝꯕ꯭ꯔꯥ? ꯍꯥꯏꯅ? ꯁꯤ ꯄꯥꯝꯕ꯭ꯔꯥ? ꯁꯤꯗꯤ? ꯍꯥ? ꯄꯥꯝꯃꯦ? ꯁꯤꯅ ꯌꯥꯎꯁꯪ ꯁꯦꯟ ꯈꯥꯏ ꯆꯠꯂꯣꯏꯅ? ꯍꯥ? ꯆꯠꯇꯣꯏꯅꯦ꯫ ꯅꯪ ꯕꯦꯒꯁꯦ ꯀꯔꯝꯕ ꯌꯥꯅꯤꯡꯕ? ꯀꯔꯝꯕ ꯁ꯭ꯇꯥꯏꯜꯗ? ꯁꯤ ꯌꯥꯎꯗꯕ ꯐꯖꯕ? ꯁꯤꯗꯤ, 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 ꯁꯤꯗꯤ꯫ ꯍꯥ? ꯏꯅꯥꯎ, ꯁꯤꯗꯤ? ꯁꯤ ꯗꯤꯗꯤ ꯌꯥꯎꯕꯗꯤ? ꯍꯥ? ꯀꯔꯤ? ꯄꯥꯝꯗꯤꯌꯦ? ꯁꯣꯝ ꯀꯔꯝꯕꯅ ꯂꯩꯗꯣꯏꯅꯣ? ꯑꯩꯈꯣꯏ ꯅꯨꯄꯤ ꯃꯃꯥꯟꯅꯕꯤꯅꯤ꯫ ꯁꯤ ꯂꯞ ꯁ꯭ꯀꯨꯜꯒꯤ ꯕꯦꯒ꯫ ꯁꯦ꯫ ꯍꯥ? ꯏꯅꯥꯎ? ꯁꯤ ꯂꯞꯀꯤ ꯕꯦꯒ꯫ ꯁꯤꯗꯤ? ꯁꯤ ꯁꯨꯝꯕ ꯄꯥꯝꯃꯤꯅ? ꯁꯤꯗꯤ? ꯍꯥ? ꯁꯤꯅ ꯑꯩꯈꯣꯏ ꯍꯅꯨꯕꯤꯒꯤ꯫ ꯂꯞ ꯁ꯭ꯀꯨꯜꯒꯤ꯫ ꯁꯤꯗꯤ? ꯍꯥ? ꯑꯪ, ꯆꯞ ꯃꯥꯜꯂꯦ꯫ ꯁꯤꯗꯤ? ꯑꯍꯟꯒꯤꯁꯤꯅ? ꯑꯗꯨ ꯄꯥꯝꯗꯦ꯫ ꯏꯆꯥꯅꯨꯄꯤ ꯌꯥꯏꯃꯁꯦ ꯃꯥꯒꯤ ꯆꯝꯄꯜ ꯀ꯭ꯔꯣꯛꯁ ꯑꯃ ꯂꯩꯌꯨ ꯍꯥꯏꯕꯅꯦ, ꯑꯗꯨꯗꯣ ꯑꯩꯅ ꯉꯁꯤ ꯅꯣꯡ ꯅꯤꯅꯤ ꯂꯩꯒꯦ꯫ ꯃꯅꯥꯎꯅꯨꯄꯥꯒꯤ ꯅꯣꯡꯃꯩꯒ ꯑꯩꯈꯣꯏꯒꯤ ꯆꯥꯒꯤ ꯁꯥꯕꯤ ꯅꯣꯡꯃꯩꯗꯣ, ꯑꯗꯨꯒ ꯀꯩꯅꯣꯒ ꯈꯣꯡꯒ꯭ꯔꯥꯎ ꯐꯨꯔꯤꯠꯀ ꯂꯩ ꯂꯥꯛꯄꯅꯦ, ꯑꯗꯨꯗ ꯂꯩꯕꯤꯔꯒꯦꯅ ꯇꯧꯕ ꯃꯌꯥꯝ꯫ ꯀꯣ? ꯑꯦ ꯃꯌꯥꯝ, ꯃꯥꯏ ꯁꯅꯥ ꯈꯟꯕ ꯂꯣꯏ ꯎꯠꯆꯔꯦ ꯃꯌꯥꯝ꯫ ꯅꯪ ꯀꯔꯝꯕ ꯑꯗꯨ ꯄꯥꯝꯃꯦ ꯍꯥꯏꯔꯣ? ꯅꯥꯔꯥꯎꯕꯤ꯫ ꯐꯖꯔꯦꯍꯦ ꯑꯗꯨꯗꯤ꯫ ꯐꯖꯔꯦ꯫ ꯁꯤ ꯂꯧꯔꯒꯦ꯫ ꯁꯤꯗ ꯑꯅꯤ, ꯁꯤ ꯀꯌꯥ ꯑꯣꯏꯗꯣꯏꯅꯣ ꯁꯤꯅ? ꯃꯆꯥꯗꯣ꯫ ꯀꯌꯥ ꯇꯥꯔꯦ? ꯑꯅꯤꯒ ꯑꯃꯒ ꯆꯞ ꯃꯥꯟꯅꯩ꯫ ꯑꯩꯗꯤ ꯅꯣꯏꯅ ꯗ꯭ꯔꯦꯁ ꯂꯩꯔꯦ ꯁꯨꯝ ꯍꯨꯃꯥꯡ ꯀꯥꯡꯈꯠꯂꯦ꯫ ꯄꯣꯠ ꯆꯩ ꯐꯤꯔꯣꯜ ꯆꯥꯔꯣꯜ ꯂꯩꯔꯦ ꯁꯨꯝ꯫ ꯁꯥꯏꯖ 500, 500 ꯁꯛꯇꯤ ꯁꯨꯝ ꯊꯥꯔꯝꯃ ꯁꯨꯝ ꯄꯥꯊꯔꯛꯄꯅꯤꯗ꯫ ꯑꯩ 500 ꯄꯤꯔꯛꯑꯣ, ꯂꯨꯄꯥ 20 ꯍꯜꯂꯛꯅꯕ꯫ ꯍꯧꯖꯤꯛ ꯁꯅꯥ ꯂꯨꯄꯥ 500 ꯇꯥꯔꯕ ꯑꯃꯨꯛ? ꯏꯁ, ꯁꯣꯝꯗ ꯍꯨꯃꯥꯡ ꯖꯪ ꯖꯪ ꯀꯥꯔꯦ, ꯍꯨꯃꯥꯡ ꯀꯥꯡꯈꯠꯂꯦꯗ꯫ ꯆꯠꯂꯁꯤ ꯂꯥꯎ꯫ ꯉꯁꯤ ꯅꯣꯡ ꯅꯤꯅꯤ ꯂꯩꯔꯒ ꯑꯃꯨꯛ ꯂꯩꯁꯤ ꯂꯥꯎ꯫ ꯌꯥꯗꯦ, ꯅꯣꯏ ꯄꯩꯁꯥ ꯌꯥꯝ ꯂꯣꯏꯁꯤꯜꯂꯤ ꯂꯥꯎ꯫ ꯁꯤ ꯂꯩ ꯁꯥꯄꯤ ꯒꯨꯂꯥꯞ ꯇꯨꯝꯃꯤꯗ꯫ ꯁꯤꯔꯥ? ꯁꯤ ꯑꯄꯥꯛꯄꯤꯔꯥ? ꯀꯔꯝꯕꯅꯣ? ꯍꯥꯏꯔꯣ, ꯂꯧ, ꯂꯧ꯫ ꯏꯁꯥ ꯇꯣꯝꯕꯤꯗ ꯑꯄꯥꯝꯕ ꯑꯃ ꯂꯩꯔꯨꯅꯤ꯫ ꯏꯆꯥꯅꯨꯄꯤ ꯑꯍꯟꯒꯤ ꯑꯃ ꯂꯩꯔꯨ꯫ ꯅꯨꯄꯥꯗꯨ ꯍꯣꯔꯦꯟ ꯂꯥꯟ ꯇꯧꯕ ꯈꯪꯗꯦ, ꯃꯥꯏ ꯄꯨꯗꯦꯅ ꯇꯨꯏꯁꯟ ꯅꯝꯅ ꯊꯥꯈꯤꯕꯅꯤ꯫ ꯃꯥꯏ ꯍꯧꯖꯤꯛꯇꯤ ꯀꯩꯅꯣ ꯂꯩꯔꯗꯤ ꯂꯣꯏ ꯇꯦꯛ ꯂꯣꯏꯔꯅꯤꯅ꯫ ꯅꯪꯅꯦ, ꯑꯄꯥꯛꯄꯗ ꯑꯩꯈꯣꯏ ꯁꯤꯕꯨ 20 ꯃꯥꯜꯂꯗ꯭ꯔꯥ? ꯈꯔ, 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 ꯏꯁꯥꯅ ꯑꯄꯥꯝꯕꯗꯣ ꯂꯩꯅ ꯕꯕꯥꯅ ꯂꯩꯊꯔꯒ ꯑꯗꯨꯅ꯫ ꯈꯜꯂꯣ, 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 ꯏꯆꯥ ꯊꯣꯡꯕꯤꯗꯣ ꯈꯟꯕ ꯌꯦꯡꯒꯦ꯫ ꯁꯤ ꯀ꯭ꯂꯤꯞꯂꯣ? ꯄꯦꯄꯦ ꯂꯥꯎꯕꯗꯣ꯫ ꯃꯈꯣꯟ ꯈꯪꯒꯅꯤ ꯃꯥ? ꯇꯧꯔꯣ, ꯄꯦꯄꯦ ꯂꯥꯎꯕꯗꯣ꯫ ꯀꯔꯝꯕ ꯀꯩꯅꯣ? ꯀꯩꯅꯣ ꯌꯥꯎꯕ꯭ꯔꯣ? ꯁꯣ, ꯁꯣ, ꯁꯣ꯫ ꯑꯉꯥꯡ ꯃꯆꯥ, ꯅꯪ ꯉꯥꯏꯕ ꯋꯥꯔꯕ꯭ꯔꯥ? ꯃꯊꯤꯅ ꯑꯣꯔꯣ ꯑꯣꯔꯣ ꯆꯨꯔꯦ ꯑꯉꯥꯡꯁꯦ꯫ ꯃꯍꯤ ꯃꯔꯥꯡ ꯑꯣꯝꯗꯣꯔꯤ꯫ ꯍꯥꯏ, ꯅꯨꯄꯤ ꯀꯣꯂꯦꯖ ꯆꯠꯃꯤꯟꯅꯕ ꯄꯩꯁꯥ ꯌꯥꯝ ꯉꯥꯡꯅ ꯄꯣꯠ ꯑꯃꯨꯛ ꯈꯟ ꯂꯦꯞꯄꯤꯕ ꯑꯩꯈꯣꯏꯗꯤ ꯋꯥꯊꯔꯦ, ꯋꯥꯔꯦ꯫ ꯁꯤꯁꯨ 120 ꯀꯥꯔꯦꯀꯣ꯫ ꯀꯦꯅ ꯄꯥꯎꯗꯔ ꯅꯨꯡꯗꯔ ꯀꯔꯤ ꯀꯔꯥ, ꯍꯦꯃꯥ ꯃꯥꯂꯤꯅꯤ ꯀꯔꯤ ꯀꯔꯥ, ꯂꯤꯞꯁꯇꯤꯛ ꯅꯨꯡ ꯂꯣꯏ ꯂꯩꯔꯦ꯫ ꯁꯤ ꯏꯆꯥꯅꯨꯄꯤ ꯁꯝꯐꯥ ꯂꯩꯔꯦ, ꯁꯝꯐꯥ ꯂꯩꯔꯦ, ꯏꯆꯥꯅꯨꯄꯤ ꯈꯨꯖꯤ ꯂꯩꯔꯦ, ꯁꯅꯥ ꯂꯨꯄꯥ ꯂꯩꯔꯦ꯫ ꯑꯗꯨꯗꯤ ꯑꯉꯥꯡ ꯃꯆꯥꯁꯤꯁꯨ ꯑꯩꯈꯣꯏ ꯀꯨꯏꯅ ꯉꯥꯏꯃꯜꯂꯛꯄꯒꯤ ꯅꯤꯡꯉꯥꯏ ꯇꯧꯁꯜꯂꯛꯑꯦ꯫ ꯑꯗꯨꯅ ꯃꯔꯝ ꯑꯣꯏꯔꯒ ꯃꯌꯥꯝ ꯆꯠꯂꯁꯤ ꯃꯌꯥꯝ, ꯑꯩꯈꯣꯏ ꯍꯧꯖꯤꯛ ꯊꯣꯛꯄ ꯍꯧꯔꯒꯦ ꯃꯌꯥꯝ꯫ ꯑꯗꯨ ꯂꯣꯏꯔꯦ, ꯄꯣꯠ ꯂꯩꯕ ꯄꯨꯡꯂꯣꯏ ꯂꯣꯏꯔꯕ꯭ꯔꯥ? ꯂꯣꯏꯔꯦ꯫ ꯑꯗꯨ ꯌꯨꯝꯗ ꯗꯥꯏꯔꯦꯛ ꯆꯠꯂꯁꯤ ꯃꯌꯥꯝ꯫